ꯌꯨꯅꯤꯚꯔꯁꯤꯇꯤꯗ ꯆꯠꯊꯣꯛꯂꯤꯕ ꯏꯔꯥꯡ ꯑꯁꯤꯅ ꯃꯔꯝ ꯑꯣꯏꯔꯒ ꯆꯨꯔꯆꯥꯟꯄꯨꯔ ꯌꯥꯎꯅ ꯇꯣꯉꯥꯟ ꯇꯣꯉꯥꯟꯕ ꯃꯐꯝꯁꯤꯡꯗ ꯆꯪꯖꯐꯝ ꯂꯧꯗꯨꯅ ꯂꯪꯊꯕꯥꯜ ꯐꯨꯔꯥꯃꯈꯣꯡꯗ ꯂꯩꯕ ꯀꯃꯈ꯭ꯌꯥ ꯄꯦꯝꯇꯣꯟ ꯀꯣꯂꯦꯖꯇ ꯍꯥꯟꯅ ꯔꯤꯂꯤꯐ ꯀꯦꯝꯞꯇ ꯆꯠꯐꯝ ꯂꯧꯔꯤꯕꯁꯤꯡ ꯑꯉꯥꯡ ꯌꯥꯎꯅ ꯃꯤꯑꯣꯏ ꯍꯨꯝꯐꯨꯔꯣꯝ ꯍꯤꯌꯥꯡꯊꯥꯡ ꯇꯈꯦꯜꯂꯝꯕꯝ ꯀꯣꯟꯖꯤꯟꯗ ꯂꯩꯕ ꯊꯣꯏꯊꯣꯏ ꯑꯦꯗꯚꯦꯟꯆꯔ ꯄꯥꯔꯛꯇ ꯂꯦꯝꯅ ꯁꯥꯟꯅꯍꯟꯈ꯭ꯔꯦ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯑꯋꯥꯕ ꯀꯌꯥ ꯃꯥꯌꯣꯛꯅꯔꯤꯕ ꯑꯉꯥꯡꯁꯤꯡꯕꯨ ꯉꯥꯏꯍꯥꯛ ꯑꯣꯏꯔꯕꯁꯨ ꯅꯨꯡꯉꯥꯏꯕ ꯃꯤꯀꯨꯞ ꯑꯃ ꯄꯤꯅꯕꯒꯤ ꯄꯥꯟꯗꯝꯗ ꯄꯥꯔꯛ ꯑꯁꯤꯗ ꯂꯦꯝꯅ ꯁꯥꯟꯅꯍꯟꯕꯒꯤ ꯈꯨꯗꯣꯡꯆꯥꯕ ꯄꯤꯕꯅꯤ ꯑꯇꯣꯞꯄ ꯔꯤꯂꯤꯐ ꯀꯦꯝꯞꯇ ꯂꯩꯔꯤꯕ ꯑꯉꯥꯡꯁꯤꯡꯗꯁꯨ ꯆꯞ ꯆꯥꯕ ꯈꯨꯗꯣꯡꯆꯥꯕ ꯄꯤꯖꯒꯦ ꯄꯥꯎ ꯐꯥꯎꯕꯤꯔꯛꯎ ꯍꯥꯏꯅ ꯊꯣꯏꯊꯣꯏ ꯑꯦꯗꯚꯦꯟꯆꯔ ꯄꯥꯔꯛꯀꯤ ꯃꯦꯅꯦꯖꯤꯡ ꯗꯤꯔꯦꯛꯇꯔ ꯀꯦ.ꯑꯦꯁ. ꯏꯅꯥꯎꯕꯅ ꯊꯝꯂꯛꯂꯤ ꯃꯅꯤꯄꯨꯔꯗ ꯃꯦꯒꯤ ꯇꯥꯡ 3ꯗꯒꯤ ꯊꯣꯛꯅꯤꯡꯗꯕ ꯊꯧꯗꯣꯛ ꯑꯃ ꯊꯣꯛꯂꯛꯄꯅ ꯃꯔꯝ ꯑꯣꯏꯔꯒ ꯉꯁꯤ ꯐꯥꯎꯕꯗ ꯊꯥ 3 ꯃꯄꯨꯡ ꯐꯥꯖꯜꯂꯛꯑꯦ ꯃꯁꯤꯗꯩꯗ ꯇꯣꯉꯥꯟ ꯇꯣꯉꯥꯟꯕ ꯃꯅꯤꯄꯨꯔꯗꯒꯤ ꯆꯠꯂꯛꯏꯕ ꯔꯤꯂꯤꯐ ꯀꯦꯝꯞꯁꯤꯡꯗ ꯂꯩꯔꯤꯕ ꯑꯩꯈꯣꯏ ꯏꯟꯃꯦꯠꯁꯤꯡꯒꯤ ꯃꯆꯥꯁꯤꯡ ꯑꯁꯤ ꯑꯩꯈꯣꯏꯅ ꯉꯥꯛꯇꯪꯁꯨ ꯃꯃꯣꯟ ꯅꯣꯛꯅꯕꯒꯤ ꯄꯥꯟꯗꯝꯗ ꯑꯩꯅ ꯁꯤꯒꯨꯝꯕ ꯈꯣꯡꯊꯥꯡꯁꯦ ꯂꯧꯈꯠꯆꯕꯅꯤ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯃꯅꯤꯄꯨꯔ ꯒꯣꯔꯃꯦꯟꯅ ꯍꯣꯠꯅꯕꯤꯗꯅ ꯍꯧꯖꯤꯛꯇꯤ ꯈꯔ ꯃꯈꯩꯗꯤ ꯑꯩꯈꯣꯏ ꯅꯣꯔꯃꯦꯜꯗ ꯍꯟꯖꯤꯜꯂꯛꯄꯁꯤꯗ ꯍꯥꯏꯔꯤꯕ ꯑꯉꯥꯡꯁꯤꯡ ꯋꯥꯈꯜꯗ ꯋꯥꯕ ꯃꯈꯣꯏꯗ ꯃꯌꯨꯝ ꯃꯩꯒꯤ ꯆꯥꯛꯈꯤꯗꯒꯤ ꯅꯨꯡꯉꯥꯏꯇꯕ ꯔꯤꯂꯤꯐ ꯀꯦꯝꯞꯇ ꯇꯨꯝꯐꯝ ꯆꯥꯐꯝ ꯈꯪꯗ ꯂꯩꯕꯗꯣ ꯈꯤꯇꯪ ꯃꯃꯣꯟ ꯅꯣꯛꯀꯗ꯭ꯔꯥ ꯈꯟꯖꯕꯗꯒꯤ ꯍꯥꯏꯔꯤꯕ ꯈꯣꯡꯊꯥꯡ ꯂꯧꯈꯠꯆꯕꯅꯤ ꯑꯍꯥꯟꯕꯒꯤ ꯑꯣꯏꯅ ꯀꯃꯈ꯭ꯌꯥ ꯄꯦꯟꯇꯣꯟꯗ ꯂꯩꯕ ꯔꯤꯂꯤꯐ ꯀꯦꯝꯞꯇ ꯂꯩꯕ ꯃꯤꯑꯣꯏꯁꯤꯡꯁꯤꯒꯤ ꯑꯩꯒꯤ ꯄꯥꯔꯛꯁꯤꯗ ꯐ꯭ꯔꯤꯗ ꯁꯥꯟꯅꯕ ꯌꯥꯕꯒꯤ ꯈꯨꯗꯣꯡꯆꯥꯕ ꯄꯤꯖꯔꯤ ꯑꯗꯨꯒ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯔꯤꯕ ꯔꯤꯂꯤꯐ ꯀꯦꯝꯞꯁꯤꯡꯁꯤꯗ ꯑꯩꯉꯣꯟꯗ ꯄꯥꯎ ꯐꯥꯎꯕꯤꯔꯛꯎ ꯑꯩ ꯂꯧꯕ ꯑꯃꯁꯨꯡ ꯊꯤꯟꯕ ꯇꯧꯖꯒꯦ ꯃꯈꯣꯏꯕꯨꯁꯨ ꯉꯁꯤꯒꯤ ꯁꯨꯃꯥꯏꯅ ꯑꯉꯥꯡꯅ ꯃꯣꯃꯣꯟ ꯃꯤꯅꯣꯛ ꯅꯣꯛꯄꯁꯦ ꯑꯩꯒꯤ ꯊꯃꯣꯏ ꯑꯗꯨꯛꯀꯤ ꯃꯇꯤꯛ ꯅꯨꯡꯉꯥꯏꯖꯩ ꯑꯉꯥꯡ ꯈꯨꯗꯤꯡꯃꯛ ꯃꯣꯃꯣꯟ ꯅꯣꯛꯂꯦ ꯍꯥꯏꯔꯒ ꯃꯅꯤꯄꯨꯔꯒꯤ ꯃꯍꯧꯁꯥꯒꯤ ꯐꯤꯕꯝꯗ ꯑꯃꯨꯛ ꯍꯟꯅ ꯍꯟꯖꯟꯕ ꯑꯣꯏꯔꯁꯅꯨ ngasi thoitoi adventure park ta khana thorang ama lokhatna relief camp ta leriba angang singbu lemda sanabagi khudong saba ma pirak pasida angang singi ma pa ori pasingna apen babdi nungai ba wafam kya thongdorakli yam harawi yam nungai sumaina moina sinbirak pase kaigino de khoi tha tare che kem da dum leira bani na khoi sugum base nungai base angang ge mata sana base phangjarak te ngasi yam nungai haidi nahan gai sum manung da sum laisan bado isada su haidi nungai taba dum hana mamang da hoki bado dum khanjalaga lei bado haidi sumaina mayam da sinbiraga sida nong phado or su hana mayam ga punna lang khotan to base yam na nungai ba feel tawe mi kya mu lai keno da ki kem te ki mi is around 50 maya oi ga tra do mai no angang